ꯌꯨꯅꯤꯌꯟ ꯇꯦꯔꯤꯇꯣꯔꯤꯔꯥ, ꯅꯠꯇ꯭ꯔꯒ ꯚꯥꯔꯠꯇꯒꯤ ꯇꯣꯈꯥꯏꯅ ꯇꯥꯒꯦꯔꯥ, ꯄꯨꯝꯅꯃꯛ ꯑꯗꯣ ꯁꯦꯟꯇ꯭ꯔꯦꯜ ꯒꯣꯔꯃꯦꯟꯒꯤ ꯃꯊꯛꯇ ꯇꯧꯖꯧꯕ꯫ ꯗꯦꯃꯣꯀ꯭ꯔꯦꯇꯤꯛ ꯃꯨꯚꯃꯦꯟ ꯇꯧꯒꯦꯔꯥ, ꯂꯥꯜ ꯍꯧꯒꯦꯔꯥ, ꯑꯥꯏꯟꯅ ꯌꯥꯕꯗ ꯆꯪꯒꯦꯔꯥ, ꯌꯥꯗꯕꯗ ꯆꯪꯒꯦꯔꯥ, ꯄꯨꯝꯅꯃꯛ ꯑꯗꯣ against the Government of India, Union of Indiaꯗ ꯇꯧꯒꯗꯕꯅꯦꯕ꯫ ꯃꯩꯇꯩꯅ ꯀꯨꯀꯤꯒꯤ ꯅꯠꯇ꯭ꯔꯒ ꯇꯣꯉꯥꯟꯕ ꯀꯅꯥ ꯀꯅꯥꯒꯨꯝꯕ ꯒ꯭ꯔꯨꯞ ꯑꯃꯒꯤ ꯑꯗꯨꯒꯨꯝꯕ ꯇꯦꯔꯤꯇꯣꯔꯤꯌꯦꯜ ꯌꯨꯅꯤꯌꯟ ꯇꯦꯔꯤꯇꯣꯔꯤ ꯑꯃ ꯄꯤꯕ ꯉꯝꯗꯦ, ꯁ꯭ꯇꯦꯠ ꯑꯃ ꯄꯤꯕ ꯉꯝꯗꯦ, ꯁꯦꯄꯔꯦꯠ ꯑꯦꯗꯃꯤꯅꯤꯁꯇ꯭ꯔꯦꯁꯟ ꯑꯃ ꯈꯥꯏꯗꯣꯛꯄꯁꯨ ꯉꯝꯗꯦꯕ꯫ ꯑꯗꯨꯅ ꯉꯝꯗꯕ ꯄꯣꯠ ꯑꯁꯤꯗ ꯑꯩꯈꯣꯏ ꯅꯍꯥꯟ ꯃꯈꯩꯁꯦ ꯒꯣꯔꯃꯦꯟ ꯑꯣꯐ ꯏꯟꯗꯤꯌꯥꯒꯤ ꯑꯆꯧꯕ ꯑꯁꯣꯏꯕ ꯄ꯭ꯂꯥꯟ ꯑꯃ ꯍꯥꯟꯅꯒꯤ ꯃꯃꯥꯡꯒꯤ ꯑꯩꯈꯣꯏꯒꯤ ꯒꯣꯔꯃꯦꯟꯅ ꯀꯔꯤꯝ ꯇꯧꯕ ꯉꯝꯖꯔꯝꯗꯕ, ꯊꯥ 23 ꯑꯁꯤꯗ ꯑꯗꯨ ꯒꯣꯔꯃꯦꯟ ꯑꯣꯐ ꯏꯟꯗꯤꯌꯥꯅꯁꯨ ꯌꯦꯡꯁꯤꯟꯗꯕꯣꯏ ꯌꯦꯡꯁꯤꯟꯕꯣꯏ ꯌꯦꯡꯁꯤꯟꯗꯕꯣꯏ ꯇꯧꯗꯨꯅ ꯂꯩꯔꯝꯕ, ꯁ꯭ꯇꯦꯞ ꯃꯥꯗꯔꯂꯤ ꯇ꯭ꯔꯤꯠꯃꯦꯟ ꯇꯧꯔꯒ ꯂꯩꯔꯝꯕꯗꯣ, ꯃꯗꯨ ꯃꯑꯣꯡ ꯇꯥꯗ꯭ꯔꯦ ꯍꯥꯏꯗꯅ ꯃꯌꯥꯝꯅ ꯂꯥꯎꯅꯔꯛꯄꯗꯒꯤ ꯑꯩ ꯊꯕꯛ ꯇꯧꯕ ꯉꯝꯗ꯭ꯔꯕ ꯑꯣꯏꯗꯤ ꯑꯩ ꯇꯣꯛꯑꯦ ꯍꯥꯏꯗꯅ ꯇꯣꯛꯈ꯭ꯔꯕꯅꯤꯅ, President Rule, suspended animation, President Rule ꯑꯅꯤꯁꯨꯕꯒꯤ ꯃꯅꯨꯡꯗ ꯑꯍꯥꯟꯕ ꯍꯥꯏꯇꯥꯔꯦ, ꯗꯤꯁꯣꯜꯚ ꯇꯧꯕ ꯅꯠꯇꯕ, ꯍꯤꯡꯍꯟꯕ ꯑꯗꯨꯒ ꯁꯁꯄꯦꯟ ꯇꯧꯕ, ꯁꯁꯄꯦꯟꯗꯦꯠ ꯑꯦꯅꯤꯃꯦꯁꯟ ꯍꯥꯏꯁꯦ꯫ ꯃꯁꯤ ꯇꯧꯔꯒ ꯂꯥꯛꯄ ꯀꯥꯟꯁꯤꯗ ꯑꯗꯨꯗꯤ ꯈꯔ ꯐꯔꯒꯗ꯭ꯔꯥ? ꯄꯣꯄꯨꯂꯔ ꯒꯣꯔꯃꯦꯟꯁꯤꯅ ꯆꯞ ꯆꯥꯅ ꯇꯧꯔꯒꯗꯤ ꯄꯣꯄꯨꯂꯔ ꯒꯣꯔꯃꯦꯟꯁꯤꯅ ꯐꯩꯀꯣ꯫ ꯇꯧꯕ ꯉꯝꯗ꯭ꯔꯕ ꯑꯣꯏꯔꯗꯤ ꯑꯗꯨꯑꯣꯏꯗꯤ ꯄ꯭ꯔꯁꯤꯗꯦꯟ ꯔꯨꯜꯁꯤꯅ ꯃꯇꯝ ꯈꯔ ꯌꯦꯡꯉꯁꯤ ꯍꯥꯏꯕꯁꯦ ꯑꯩꯈꯣꯏ ꯃꯌꯥꯝꯁꯤ ꯌꯥꯗꯅ ꯂꯩꯔꯤꯕꯅꯦꯕꯀꯣ꯫ ꯑꯁꯤꯗ ꯐꯔꯦꯅ ꯃꯊꯪ ꯃꯊꯪ ꯇꯧ ꯍꯣꯠꯅꯖꯩ, ꯈꯔ ꯍꯣꯠꯅꯕ ꯑꯩꯈꯣꯏ ꯎꯏ꯫ ꯑꯗꯨꯗꯤ ꯀꯩꯅꯣꯒꯤ ꯃꯥꯔꯆꯀꯤ ꯇꯥꯡ 6 ꯐꯥꯎꯕ ꯑꯃꯨꯛ ꯁꯥꯡꯗꯣꯛꯑꯒ ꯈꯨꯠꯁꯨ ꯈꯨꯠꯂꯥꯏ ꯑꯥꯏꯟꯅ ꯌꯥꯗꯕ ꯄꯥꯏꯔꯤꯕ ꯃꯌꯥꯝꯗꯣ ꯄꯤꯈꯠꯂꯛꯑꯣ꯫ ꯀꯔꯤꯒꯤꯅꯣ ꯍꯥꯏꯕꯨ ꯁ꯭ꯇꯦꯠꯅ ꯉꯥꯛꯀꯗꯕꯅꯤ, ꯈꯨꯟ ꯉꯥꯛꯄꯒꯤꯁꯦ, ꯈꯨꯟ ꯄꯨꯝꯅꯃꯛ ꯂꯝꯁꯦ, ꯃꯤꯁꯦ, life and property of a individual, of a citizen of the state. ꯑꯁꯤ ꯁ꯭ꯇꯦꯠꯅ ꯉꯥꯛꯀꯗꯕꯅꯤ, ꯒꯣꯔꯃꯦꯟꯅ ꯉꯥꯛꯀꯗꯕꯅꯤ, ꯃꯥꯒꯤ ꯐꯣꯔꯁꯅ ꯉꯥꯛꯄ ꯉꯝꯗꯕꯗꯨꯅ ꯈꯨꯟ ꯊꯣꯛꯄ ꯍꯥꯏꯗꯅ ꯚꯣꯂꯟꯇꯤꯌꯔ ꯃꯌꯥꯝ ꯑꯃ ꯊꯣꯛꯇꯅ, ꯑꯔꯥꯝꯕꯥꯏ ꯊꯣꯛꯇꯅ, ꯑꯗꯒꯤ ꯑꯃ ꯑꯃ ꯊꯣꯛꯇꯅ, ꯑꯔꯩꯕ ꯎꯄꯥꯏ ꯇꯧꯔꯒ ꯑꯩꯈꯣꯏꯒꯤ ꯂꯣꯅꯁꯨ ꯌꯥꯕꯅꯤꯅ ꯔꯥꯏꯠ ꯇꯨ ꯄ꯭ꯔꯥꯏꯚꯦꯠ ꯗꯤꯐꯦꯟꯁ ꯍꯥꯏꯅ ꯍꯥꯏꯕ ꯑꯗꯨꯗ ꯆꯪꯉꯨꯕꯅꯦꯕ꯫ Then ꯍꯧꯖꯤꯛ ꯈꯤꯇꯪ ꯍꯟꯗꯣꯔꯛꯄꯗꯨꯗ, ꯑꯗꯨ ꯑꯣꯏꯔꯗꯤ ꯅꯣꯏꯅ ꯆꯪꯉꯨꯔꯤꯕꯗꯨꯁꯨ ꯑꯩꯈꯣꯏ ꯌꯥꯔꯦ, ꯌꯥꯔꯦ ꯍꯥꯏꯕꯒꯨꯝꯕꯅꯤ, ꯀꯣꯒꯅꯥꯏꯖꯦꯟꯁ ꯂꯧꯔꯦ꯫ ꯑꯗꯨ ꯑꯣꯏꯔꯗꯤ ꯅꯣꯏ ꯄꯤꯈꯠꯂꯛꯑꯣꯀꯣ, ꯑꯩꯈꯣꯏ ꯗꯥꯏꯔꯦꯛ ꯍꯦꯛꯇ ꯐꯥꯕ ꯄꯨꯟꯕꯗꯨ ꯇꯧꯔꯣꯏ꯫ ꯇꯥꯡ ꯑꯀꯛꯅꯕ 28 ꯐꯥꯎ ꯄꯤꯔꯒꯦ, 27 ꯐꯥꯎꯕ, ꯑꯗꯒꯤ ꯑꯃꯨꯛꯁꯨ ꯁꯥꯡꯗꯣꯛꯑꯒ ꯑꯩꯈꯣꯏ 6 ꯐꯥꯎꯕ ꯄꯤꯔꯒꯦ꯫ ꯍꯥꯏꯅ ꯄꯤꯔꯛꯑꯦ꯫ ꯃꯗꯨ ꯂꯣꯏꯅ ꯏꯜꯂꯦꯕ, ꯇꯝꯄꯥꯛꯀꯤ ꯂꯩꯔꯤꯕ ꯃꯌꯥꯝꯁꯦ꯫ ꯑꯗꯨ ꯏꯟꯕꯗꯨꯅ ꯑꯗꯨ ꯑꯣꯏꯔꯕꯨꯗꯤ ꯑꯃꯨꯛꯁꯨ ꯈꯟꯅꯔꯦ, ꯑꯃꯤꯠ ꯁꯥꯍꯅ ꯒꯕꯔꯅꯔ ꯑꯩꯈꯣꯏꯗ ꯀꯔꯤꯗ ꯁꯦꯟꯇ꯭ꯔꯦꯜ ꯒꯣꯔꯃꯦꯟꯒꯤ ꯌꯥꯊꯪ ꯃꯇꯨꯡ ꯏꯟꯅ ꯇꯥꯡ 8ꯗꯒꯤꯗꯤ, ꯉꯔꯥꯡ ꯅꯍꯥꯟ, ꯉꯔꯥꯡꯗꯒꯤꯗꯤ, 8ꯗꯒꯤꯗꯤ ꯐ꯭ꯔꯤ ꯃꯨꯚꯃꯦꯟ, ꯐ꯭ꯔꯤ ꯃꯨꯚꯃꯦꯟ ꯍꯥꯟꯅꯁꯨ ꯌꯥꯐꯝ ꯊꯣꯛꯄꯅꯦ, ꯑꯗꯨꯕꯨ ꯅꯣꯏ ꯈꯠꯅꯕ ꯆꯩꯅꯕ ꯊꯣꯛꯄꯅꯤꯅ, ꯑꯃꯒ ꯑꯃꯒ ꯆꯪꯅꯗ꯭ꯔꯕꯅꯤꯅ, ꯀꯨꯀꯤ ꯇꯥꯕ ꯖꯒꯥꯗ ꯃꯩꯇꯩꯅ ꯆꯠꯂꯨꯕ ꯌꯥꯗ꯭ꯔꯕ, ꯑꯗꯨꯒ ꯚꯦꯂꯤꯗꯅ ꯀꯨꯀꯤꯅ ꯂꯥꯛꯄ ꯌꯥꯗ꯭ꯔꯕ, ꯑꯗꯨꯒꯨꯝꯕ ꯄꯣꯠ ꯑꯃ ꯂꯩꯔꯕꯅꯤꯅ, ꯀꯅꯥꯅ ꯂꯥꯟꯕ ꯆꯨꯝꯕꯒꯤ ꯋꯥ ꯅꯠꯇꯕꯗ, ꯑꯗꯨ ꯂꯩꯔꯤꯕꯗꯨ ꯑꯩꯈꯣꯏꯅ ꯄ꯭ꯔꯁꯤꯗꯦꯟ ꯔꯨꯜ ꯆꯂꯥꯏꯕꯗ ꯁꯦꯟꯇꯔꯒꯤ ꯒꯚꯔꯟꯃꯦꯟꯁꯤꯅ ꯊ꯭ꯔꯨ ꯒꯕꯔꯅꯔꯒꯤ ꯈꯨꯠꯊꯥꯡꯗ ꯆꯂꯥꯏꯔꯤꯕꯁꯤꯅ ꯆꯠꯊꯣꯛ ꯆꯠꯁꯤꯟ ꯌꯥꯍꯜꯂꯦ ꯍꯥꯏꯕꯅꯦꯕ꯫ ꯑꯗꯨꯒꯤ ꯆꯠꯊꯣꯛ ꯆꯠꯁꯤꯟ ꯌꯥꯍꯜꯂꯦꯅ ꯍꯥꯏꯕꯁꯤꯗ ꯐꯣꯛꯁ ꯍꯥꯏꯕ ꯑꯣꯔꯒꯅꯥꯏꯖꯦꯁꯟ, ꯁꯤꯚꯤꯜ ꯁꯣꯁꯥꯏꯇꯤ ꯑꯃꯅ ꯃꯥꯒ ꯂꯣꯏꯅꯕ ꯈꯔꯒ, ꯑꯗꯨ ꯑꯣꯏꯔꯕꯨꯗꯤ ꯑꯩꯈꯣꯏ ꯄꯤꯁ ꯃꯤꯁꯟ ꯑꯃ ꯆꯠꯀꯅꯤ ꯍꯥꯏꯗꯅ, ꯆꯨꯝꯕ ꯆꯨꯝꯗꯕ ꯑꯗꯨꯅ ꯑꯃꯅꯤꯀꯣ, ꯍꯥꯏꯗꯅ ꯒꯚꯔꯟꯃꯦꯟꯅ ꯍꯥꯏꯔꯤꯕ ꯑꯗꯨ ꯏꯟꯅꯅꯕ ꯍꯣꯠꯅꯕꯗ ꯉꯔꯥꯡ ꯈꯨꯗꯣꯡꯊꯤꯕ ꯈꯔ ꯑꯗꯨꯝ ꯊꯣꯛꯈ꯭ꯔꯦ꯫ ꯒꯚꯔꯟꯃꯦꯟꯒꯤ ꯑꯣꯔꯗꯔꯗꯨ ꯏꯟꯕꯤꯗꯔꯦ, ꯅꯠꯇ꯭ꯔꯒ ꯃꯄꯨꯡ ꯐꯥꯅ ꯏꯝꯄ꯭ꯂꯤꯃꯦꯟ ꯇꯧꯕ ꯉꯝꯗ꯭ꯔꯦ, ꯁꯤ ꯂꯩꯔꯦ꯫ ꯑꯗꯣ ꯁꯨꯃꯥꯏꯅ ꯂꯩꯔꯤꯕ ꯑꯁꯤꯗ ꯉꯁꯥꯏꯒꯤ ꯂꯥꯜꯗꯨꯍꯣꯃꯥꯒ ꯃꯣꯏ ꯇꯧꯔꯤꯕꯁꯤꯡ ꯑꯗꯨꯁꯨ ꯅꯥꯀꯜ ꯑꯃꯗ ꯉꯥꯏꯍꯥꯛ ꯊꯝꯃꯒ, ꯑꯩꯈꯣꯏꯅ ꯑꯩꯈꯣꯏꯒꯤꯁꯤꯗ ꯀꯔꯝ ꯍꯥꯏꯅ ꯁꯣꯜꯚ ꯇꯧꯒꯗꯒꯦ ꯁꯤ ꯁꯦꯟꯇꯔꯅ ꯅꯠꯇ꯭ꯔꯒ ꯀꯅꯥꯒꯨꯝꯕ ꯁꯔꯀꯥꯔꯅ ꯀꯔꯤꯅ ꯀꯔꯤꯅ ꯄꯨꯝꯅꯃꯛ ꯁꯔꯀꯥꯔꯅ ꯑꯩꯈꯣꯏꯅ ꯑꯩꯈꯣꯏ ꯃꯁꯦꯟ ꯌꯥꯁꯤꯟꯅꯅꯕ ꯍꯣꯠꯅꯕꯗ ꯁꯔꯀꯥꯔꯅ ꯃꯇꯦꯡ ꯄꯥꯡꯕꯗꯤ ꯃꯊꯧꯅꯤꯀꯣ꯫ ꯕꯠ ꯁꯔꯀꯥꯔꯅ ꯄꯨꯔꯥ ꯁꯦꯝꯃ ꯁꯤ ꯂꯩꯔꯦ, ꯁꯤ ꯆꯥꯔꯣ, ꯅꯪꯒꯤꯅ ꯁꯤ ꯇꯧꯔꯣ ꯍꯥꯏꯅ ꯍꯥꯏꯕꯗꯨꯗꯤ ꯑꯣꯏꯔꯣꯏꯕ꯫ ꯑꯩꯈꯣꯏ ꯏꯁꯥꯅ, ꯑꯩꯈꯣꯏ we the Manipuris, Meitei Manipuri, ꯑꯗꯨꯗꯒꯤ ꯀꯨꯀꯤ ꯃꯅꯤꯄꯨꯔꯤ, ꯑꯁꯦꯡꯕ ꯍꯥꯟꯅ ꯂꯩꯔꯛꯄꯁꯤꯡꯗꯣ, ꯅꯥꯒꯥ ꯃꯅꯤꯄꯨꯔꯤ, ꯄꯥꯉꯜ ꯃꯅꯤꯄꯨꯔꯤ, ꯂꯩꯔꯤꯕ ꯖꯥꯇꯤ 35ꯁꯦ, ꯑꯁꯤꯅ ꯆꯨꯡꯁꯤꯟꯅꯔꯦꯔꯒ ꯑꯩꯈꯣꯏ ꯃꯦꯇꯔꯁꯤ ꯁꯣꯜꯚ ꯇꯧꯒꯗꯕꯅꯦꯕ꯫ ꯑꯗꯨꯅ ꯑꯩꯈꯣꯏ ꯀꯨꯀꯤ ꯏꯆꯤꯜ ꯏꯅꯥꯎꯁꯤꯡ, ꯍꯥꯟꯅ ꯀꯨꯀꯤ ꯍꯥꯏꯔꯝꯗꯦ, ꯑꯗꯨꯕꯨ ꯍꯥꯏꯈ꯭ꯔꯕꯅꯤꯅ, ꯀꯨꯀꯤ ꯏꯆꯤꯜ ꯏꯅꯥꯎꯁꯤꯡ, ꯀꯨꯀꯤ ꯖꯣꯒꯤ, ꯃꯥꯒꯤ ꯂꯩꯔꯤꯕ ꯄꯨꯝꯅꯃꯛ ꯑꯁꯤꯅ ꯀꯔꯤꯒꯤꯅꯣ ꯅꯣꯏꯅ ꯅꯆꯤꯟ ꯅꯅꯥꯎ ꯃꯁꯦꯟ, ꯑꯩꯈꯣꯏ ꯃꯁꯦꯟ ꯈꯠꯅꯔꯒ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤ ꯇꯥꯟꯅꯦꯅ ꯇꯧꯔꯤꯁꯤꯕꯨ ꯆꯨꯝꯕ꯭ꯔꯅꯦ? ꯑꯗꯨ ꯆꯨꯝꯗꯦꯕ꯫ ꯑꯗꯨ ꯆꯨꯝꯗꯕꯅꯤꯅ ꯀꯨꯀꯤ ꯏꯆꯤꯜ ꯏꯅꯥꯎꯁꯤꯡꯗ ꯑꯩꯅ ꯕꯤꯡ ꯑꯦ ꯁꯦꯅꯤꯌꯔ ꯁꯤꯇꯤꯖꯟ ꯑꯃ ꯑꯣꯏꯅ ꯑꯄꯤꯜ ꯇꯧꯅꯤꯡꯉꯤꯗꯤ, ꯅꯣꯏꯅ ꯄꯦꯟꯗꯕ, ꯃꯩꯇꯩꯗ ꯀꯔꯤ ꯄꯦꯟꯗꯕꯅꯣ ꯍꯥꯏꯕꯗꯨ ꯍꯥꯏꯔꯣ꯫ ꯀꯔꯤ ꯇꯧꯔꯨꯕꯩꯅꯣꯕ ꯅꯣꯏꯅ ꯃꯩꯇꯩ ꯍꯥꯠꯂꯒ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤ ꯇꯥꯜꯂꯤꯕꯁꯦ? ꯇꯥꯟꯕꯗꯨꯕꯨ ꯈꯤꯇꯪꯗꯤ ꯃꯑꯣꯡ ꯇꯥꯍꯟꯅꯤꯡꯉꯤꯗꯀꯣ꯫ ꯅꯣꯏ ꯏꯆꯤꯜ ꯏꯅꯥꯎꯅꯤꯅꯦ꯫ ꯃꯄꯥꯟꯗꯒꯤ ꯆꯪꯉꯛꯄ ꯂꯝꯍꯦꯟ ꯇꯨꯍꯦꯟꯕ, ꯑꯗꯨꯒ ꯃꯅꯤꯄꯨꯔ ꯊꯨꯒꯥꯏꯕ ꯄꯥꯝꯕ, ꯏꯟꯗꯤꯌꯥ ꯊꯨꯒꯥꯏꯕ ꯄꯥꯝꯕꯁꯤꯡ ꯑꯗꯨ ꯊꯛꯇꯣꯛꯈ꯭ꯔꯒ ꯂꯣꯏꯔꯦ꯫ ꯍꯥꯟꯅꯗꯒꯤ ꯂꯩꯔꯛꯄ ꯆꯍꯤ ꯆꯥ ꯀꯌꯥꯗꯒꯤ ꯂꯩꯃꯤꯟꯅꯔꯛꯏꯕ ꯑꯁꯦꯡꯕ ꯈꯣꯡꯁꯥꯏ, ꯃꯥꯔ, ꯄꯥꯏꯇꯦ, ꯒꯥꯡꯇꯦ, ꯁꯥꯝꯇꯦ, ꯁꯤꯝꯇꯦ, ꯍꯥꯎꯀꯤꯞ ꯂꯩꯗꯅꯀꯣ, ꯊꯥꯗꯧ, ꯂꯩꯔꯤꯕ ꯃꯌꯥꯝ ꯑꯁꯦ ꯃꯩꯇꯩ, ꯑꯗꯩ ꯃꯩꯇꯩ ꯄꯥꯉꯜ, ꯑꯗꯩ ꯁꯣꯝꯗ ꯅꯥꯒꯥꯗꯁꯨ ꯒ꯭ꯔꯨꯞ ꯃꯌꯥꯝ ꯑꯃ ꯂꯩꯔꯤꯕ ꯃꯌꯥꯝꯁꯦ, ꯑꯁꯤ ꯍꯥꯟꯅꯒꯨꯝꯅ ꯑꯩꯈꯣꯏ ꯄꯨꯟꯅ ꯂꯩꯃꯤꯟꯅꯕ ꯗꯔꯀꯥꯔ ꯂꯩꯌꯦꯕ꯫ ꯑꯗꯨꯅ ꯑꯩꯈꯣꯏ ꯍꯧꯖꯤꯛꯁꯦ ꯂꯝꯕꯤꯁꯦ ꯁꯦꯟꯇ꯭ꯔꯦꯜ ꯒꯣꯔꯃꯦꯟꯅꯁꯨ ꯌꯥꯔꯕꯅꯤ, ꯃꯁꯥꯅ ꯌꯥꯐꯝ ꯊꯣꯛꯄꯅꯤ꯫ ꯑꯗꯨꯝ ꯂꯝꯕꯤ ꯑꯁꯤ ꯊꯤꯡꯕ ꯌꯥꯗꯦ, ꯑꯟꯇꯤꯜ ꯑꯟꯂꯦꯁ ꯂꯣꯒꯤ ꯃꯇꯨꯡ ꯏꯟꯅ ꯁꯤꯒꯤ ꯖꯒꯥꯁꯤꯗꯤ ꯅꯪ ꯆꯪꯕ ꯌꯥꯔꯣꯏ, ꯄ꯭ꯔꯥꯏꯝ ꯃꯤꯅꯤꯁꯇꯔ ꯂꯥꯛꯀꯗꯧꯔꯤ, ꯑꯦꯌꯥꯔꯄꯣꯔꯠꯇꯒꯤꯅ ꯁꯤꯐꯥꯎꯁꯦ ꯄꯨꯡ 3 ꯆꯠꯄ ꯌꯥꯔꯣꯏ, ꯄ꯭ꯔꯃꯥꯟꯅꯤꯀꯣ꯫ ꯑꯗꯒꯤ ꯃꯣꯔꯦꯗ ꯅꯨꯡꯗꯥꯡ ꯅꯨꯃꯤꯠ ꯄꯨꯡ 6ꯇꯒꯤꯅ ꯅꯣꯡꯉꯥꯟꯕ ꯄꯨꯡ 5 ꯐꯥꯎꯕ ꯂꯝꯕꯤ ꯆꯠꯄ ꯌꯥꯔꯣꯏ꯫ ꯑꯗꯣ ꯍꯧꯖꯤꯛ ꯀꯔꯐ꯭ꯌꯨꯁꯨ ꯇꯧꯔꯤꯗꯅ꯫ ꯑꯩꯈꯣꯏ ꯅꯨꯡꯗꯥꯡ ꯄꯨꯡ 8ꯗꯒꯤꯅ ꯍꯌꯦꯡ ꯑꯌꯨꯛꯀꯤ ꯄꯨꯡ 5 ꯐꯥꯎꯕ ꯀꯅꯥꯝ ꯆꯠꯄ ꯌꯥꯔꯣꯏ꯫ ꯁꯨꯃꯥꯏꯅ ꯂꯝꯕꯤꯗꯣ ꯂꯣꯅ ꯊꯤꯡꯕ ꯑꯣꯏꯔꯒꯗꯤ ꯑꯗꯨ ꯈꯛꯇꯗ ꯆꯠꯂꯣꯏꯗꯕꯅꯦꯕ꯫ ꯑꯗꯨ ꯅꯠꯇ꯭ꯔꯒꯗꯤ ꯂꯣꯏꯅꯃꯛ ꯆꯠꯀꯗꯕꯅꯦꯕꯀꯣ꯫ ꯍꯣꯏ, ꯈꯠꯅ ꯆꯩꯅꯗꯅ ꯅꯥꯀꯜ ꯑꯅꯤ ꯇꯧꯔ ꯅꯣꯏꯅ ꯉꯥꯛꯇꯪ ꯆꯪꯅꯒꯅꯨ ꯍꯥꯏꯅ ꯍꯥꯏꯕꯗꯨꯅ ꯑꯃꯅꯤꯀꯣ꯫ ꯑꯗꯨ ꯅꯠꯇ꯭ꯔꯗꯤ ꯆꯪꯐꯝ ꯊꯣꯛꯄ ꯃꯤꯒꯤ ꯑꯥꯔꯇꯤꯀꯜ 19(1)(d) ꯑꯁꯤꯗ ꯀ꯭ꯂꯤꯌꯥꯔ ꯀꯠ ꯍꯥꯏꯔꯦ꯫ ꯂꯣꯒꯤ ꯌꯥꯝꯅ ꯑꯀꯨꯞꯄꯗꯨꯕꯨꯗꯤ ꯃꯌꯥꯝꯗ ꯍꯥꯏꯗ꯭ꯔꯁꯨ ꯌꯥꯔꯦ꯫ ꯑꯗꯨꯅ ꯑꯗꯨꯒꯨꯝꯕꯒꯤ ꯃꯌꯥꯝ ꯑꯃ ꯂꯩꯕꯅꯤꯅ ꯑꯁꯤꯗ ꯊꯤꯡꯉꯤꯕ ꯈꯣꯠꯂꯤꯕ ꯇꯧꯔꯤꯕꯁꯦ ꯊꯤꯡꯍꯟꯅꯤꯡꯗꯦ꯫ ꯅꯣꯏꯒꯤ ꯑꯄꯥꯝꯕꯗꯣ ꯑꯩꯈꯣꯏꯅ ꯌꯥꯅꯤꯡꯕ ꯌꯥꯅꯤꯡꯗꯕ ꯑꯗꯨꯅ ꯋꯥ ꯑꯃꯅꯤ꯫ ꯂꯦꯖꯤꯇꯤꯃꯦꯠ ꯗꯤꯃꯥꯟꯗꯕꯨ ꯀꯔꯤꯒꯤ ꯌꯥꯔꯣꯏꯗꯣꯔꯤꯅꯣꯅꯦ? ꯌꯥꯔꯣꯏꯗꯕ ꯄꯣꯠ ꯑꯃ ꯍꯥꯏꯔꯒꯗꯤ ꯑꯩꯈꯣꯏꯅ ꯃꯈꯣꯏꯒꯤ ꯗꯤꯃꯥꯟꯗꯨꯕꯨꯅꯦ ꯍꯥꯏꯕ ꯅꯠꯇꯦ꯫ ꯄ꯭ꯔꯃꯥꯟ ꯑꯣꯏꯅ ꯅꯨꯃꯤꯠꯁꯦ ꯅꯣꯡꯆꯨꯞꯂꯣꯝꯗ ꯊꯣꯛꯍꯜꯂꯛꯀꯗꯕꯅꯤ, ꯅꯠꯇ꯭ꯔꯒꯗꯤ ꯑꯩꯗꯤ ꯍꯦꯛꯇ ꯃꯤ ꯍꯥꯠꯀꯅꯤ ꯍꯥꯏꯅ ꯍꯥꯏꯔꯒꯗꯤ ꯃꯗꯨ ꯑꯣꯏꯊꯣꯛꯑꯔꯣꯏꯕ꯫ ꯁꯃꯨꯗ꯭ꯔ ꯃꯌꯥꯏꯗ ꯗꯂꯥꯟ ꯑꯃ ꯁꯥꯕꯤꯌꯨ, ꯑꯗꯨ ꯄꯤꯗ꯭ꯔꯕꯨꯗꯤ ꯑꯩꯗꯤ ꯌꯥꯔꯣꯏ ꯍꯥꯏꯔꯗꯤ ꯑꯗꯨꯗꯤ ꯑꯣꯏꯊꯣꯛꯑꯔꯣꯏꯕ꯫ ꯑꯗꯨ ꯑꯣꯏꯊꯣꯛꯄ ꯌꯥꯕ ꯍꯥꯏꯕ ꯑꯃ, ꯑꯗꯨ ꯍꯥꯏꯔꯦꯗꯅ ꯅꯣꯏꯒꯤ ꯗꯤꯃꯥꯟꯗꯨ ꯇꯧꯒꯅꯨ ꯇꯧ ꯍꯥꯏꯕꯒꯤ ꯋꯥ ꯅꯠꯇꯦ꯫ ꯑꯣꯏꯊꯣꯛꯀꯗꯕ ꯗꯤꯃꯥꯟꯗ, ꯂꯦꯖꯤꯇꯤꯃꯦꯠ ꯑꯣꯏꯕꯗ ꯑꯩꯈꯣꯏꯕꯨ ꯑꯩꯈꯣꯏꯒꯤ ꯂꯣꯀꯦꯜ ꯒꯚꯔꯟꯃꯦꯟꯠꯁꯦ, ꯂꯣꯀꯦꯜ ꯁꯦꯜꯐ ꯒꯚꯔꯟꯃꯦꯟꯠꯁꯦ, ꯃꯁꯤ ꯄꯥꯋꯔ ꯄꯤꯕꯤꯌꯨ ꯆꯞ ꯆꯥꯅ, ꯆꯞ ꯃꯥꯟꯅꯅ ꯚꯦꯂꯤꯗꯁꯨ ꯄꯟꯆꯥꯌꯠꯀꯤ, ꯑꯗꯨꯗꯒꯤ ꯂꯣꯀꯦꯜ ꯁꯦꯜꯐ ꯒꯚꯔꯟꯃꯦꯟꯠꯒꯤ ꯀꯃꯤꯁꯟ, ꯑꯩꯈꯣꯏꯒꯤ ꯖꯤꯂꯥ ꯄꯔꯤꯁꯠꯀꯤ ꯀꯔꯤ ꯀꯔꯤꯒꯤꯁꯦ ꯆꯞ ꯆꯥꯕ ꯄꯥꯋꯔ ꯄꯤꯌꯨ ꯍꯥꯏꯕꯗꯨ ꯌꯥꯏꯑꯕꯀꯣ꯫ ꯑꯗꯨꯒ ꯆꯨꯔꯆꯥꯟꯄꯨꯔ ꯇꯥꯎꯟ ꯁꯦꯝꯒꯠꯁꯤ, ꯀꯥꯡꯄꯣꯛꯄꯤ ꯁꯦꯝꯒꯠꯁꯤ, ꯃꯣꯔꯦ ꯁꯦꯝꯒꯠꯁꯤ, ꯁꯤ ꯑꯩꯈꯣꯏꯒꯤꯅꯦꯕ ꯂꯝꯁꯦ꯫ ꯑꯁꯤ ꯆꯥꯎꯈꯠꯅꯕ ꯇꯧꯁꯦ ꯍꯥꯏꯕꯗꯨ ꯑꯩꯈꯣꯏ ꯌꯥꯏꯑꯕ꯫ ꯑꯗꯨꯒꯨꯝꯕꯒꯤ ꯃꯑꯣꯡꯗ ꯅꯠꯇꯕꯗ ꯑꯩꯈꯣꯏꯗꯤ ꯃꯩꯇꯩ ꯍꯥꯠꯂꯒ ꯌꯨꯅꯤꯌꯟ ꯇꯦꯔꯤꯇꯣꯔꯤ ꯇꯥꯟꯒꯅꯤ ꯍꯥꯏꯕ ꯋꯥꯐꯝꯁꯤꯗꯤ ꯇꯣꯛꯍꯟꯅꯤꯡꯉꯤ꯫ ꯑꯣꯀꯦ꯫ ꯑꯗꯨꯅ ꯉꯁꯥꯏꯒꯤ ꯅꯪꯒꯤ ꯑꯍꯥꯟꯕ ꯁꯕꯖꯦꯛꯇꯨꯗ ꯍꯧꯖꯤꯛ ꯄ꯭ꯔꯃꯥꯟꯗꯁꯨ ꯂꯥꯛꯑꯕꯅꯤꯅ, ꯂꯥꯜꯗꯨꯍꯣꯃꯥꯒ ꯃꯤꯖꯣꯔꯥꯝꯒꯤ MP ꯑꯗꯨꯒꯅ ꯆꯪꯁꯤꯜꯂꯛꯏꯕ ꯈꯣꯡꯖꯪꯁꯦ, ꯃꯁꯤ ꯃꯄꯥꯟꯒꯤ ꯂꯥꯜꯍꯧꯕ ꯒ꯭ꯔꯨꯞ ꯃꯌꯥꯝ ꯑꯃ ꯃꯣꯏꯅ ꯄꯨꯟꯁꯤꯜꯍꯟꯕꯤꯔꯤꯕꯁꯦ, ꯃꯅꯨꯡꯗ ꯐꯨꯝꯃꯤꯕꯗꯨ ꯏꯐꯣꯡ ꯐꯣꯡꯅ ꯎꯔꯦ꯫ ꯆꯤꯟ, ꯀꯨꯀꯤ, ꯃꯤꯖꯣ ꯍꯥꯏꯔꯤꯕ ꯒ꯭ꯔꯨꯞꯁꯦ꯫ ꯍꯧꯖꯤꯛꯇꯤ ꯃꯌꯥꯝ ꯑꯁꯤ ꯃ꯭ꯌꯥꯟꯃꯥꯔꯗ ꯂꯩꯕ, ꯕꯪꯒ꯭ꯂꯥꯗꯦꯁꯇ ꯂꯩꯕ, ꯏꯟꯗꯤꯌꯥꯒꯤ ꯃꯅꯨꯡꯗ ꯃꯅꯤꯄꯨꯔ, ꯃꯤꯖꯣꯔꯥꯝꯗ ꯂꯩꯕ, ꯑꯁꯤꯒꯤ ꯄꯨꯂꯞ ꯄꯨꯜꯂꯒ ꯈ꯭ꯔꯤꯁꯇꯥꯟ, ꯑꯗꯨꯒ ꯙꯔꯃꯗꯅ ꯈ꯭ꯔꯤꯁꯇꯥꯟ ꯍꯥꯏꯇꯥꯔꯦ꯫ ꯑꯗꯨꯒꯤ ꯑꯃ ꯇꯧꯅꯕ ꯍꯣꯠꯅꯔꯛꯄꯅꯦꯕ꯫ ꯚꯥꯔꯠ ꯁꯔꯀꯥꯔꯅ ꯑꯍꯥꯟꯕꯗꯕꯨꯗꯤ ꯌꯥꯔꯝꯒꯗꯕꯁꯨ ꯃꯥꯜꯂꯤ, ꯌꯥꯔꯝꯃꯣꯏꯗꯕꯁꯨ ꯃꯥꯜꯂꯤ꯫ ꯑꯈꯟꯗ ꯚꯥꯔꯠ ꯑꯃ ꯁꯥꯅꯕ ꯍꯣꯠꯅꯔꯛꯄꯗ, ꯚꯥꯔꯠꯀꯤꯗꯤ ꯑꯩꯅ ꯁꯨꯝ ꯌꯦꯡꯕꯗ ꯑꯩꯈꯣꯏꯒꯤ ꯙꯔꯃꯗ ꯕꯦꯁ ꯑꯣꯏꯕ ꯈ꯭ꯔꯤꯁꯇꯥꯟ ꯁ꯭ꯇꯦꯠ, ꯏꯁꯂꯥꯝ ꯁ꯭ꯇꯦꯠ ꯑꯃ ꯁꯥꯕꯗꯤ, ꯑꯃ ꯂꯤꯡꯕꯗꯤ ꯒꯣꯔꯃꯦꯟꯠ ꯑꯣꯐ ꯏꯟꯗꯤꯌꯥꯒꯤ BJP ꯁꯔꯀꯥꯔꯒꯤꯗꯤ ꯄꯥꯝꯗꯧꯕ ꯃꯥꯟꯗꯦ꯫ ꯃꯔꯝꯗꯤ ꯃꯥꯗꯤ ꯍꯤꯟꯗꯨꯁꯇꯥꯟꯒ ꯍꯥꯏꯅ ꯂꯩꯔꯤꯕꯅꯤꯅ, ꯏꯁꯂꯥꯝꯒꯤ ꯁ꯭ꯇꯦꯠ ꯑꯃ, ꯑꯗꯨ ꯈ꯭ꯔꯤꯁꯇꯥꯟꯒꯤ ꯁ꯭ꯇꯦꯠ ꯑꯃ ꯁꯦꯝꯕꯒ ꯍꯥꯏꯕꯗꯨꯗꯤ ꯃꯣꯏꯒꯤꯗꯤ ꯌꯥꯒꯗꯕ ꯃꯥꯟꯗꯦ꯫ ꯑꯗꯨꯃꯛꯄꯨ ꯂꯥꯜꯗꯨꯍꯣꯃꯥꯒ ꯑꯣꯅꯔꯦꯕꯜ MP ꯑꯃꯒꯅ ꯇꯧꯁꯤꯜꯂꯛꯏꯕ ꯊꯕꯛꯁꯦ ꯒꯚꯔꯟꯃꯦꯟꯠꯅ ꯊꯤꯡꯗ꯭ꯔꯒꯗꯤ, ꯑꯣꯀꯦ, ꯂꯧꯈꯠꯐꯝ ꯊꯣꯛꯄ ꯂꯧꯈꯠꯂꯛꯇ꯭ꯔꯒꯗꯤ ꯃꯁꯤ ꯑꯆꯧꯕ ꯑꯁꯣꯏꯕ ꯑꯃ ꯂꯥꯛꯀꯅꯤ, ꯑꯣꯀꯦ, ꯂꯥꯛꯄ ꯌꯥꯏ ꯍꯥꯏꯗꯅ ꯑꯩ ꯁꯨꯃꯥꯏꯅ ꯑꯍꯥꯟꯕ ꯊꯝꯖꯒꯦ꯫ ꯑꯣꯀꯦ, ꯄꯥꯕꯨꯡ, ꯌꯥꯝ ꯅꯨꯡꯉꯥꯏꯖꯩ꯫ ꯍꯧꯖꯤꯛꯀꯤ ꯆꯠꯊꯔꯛꯏꯕ ꯑꯩꯈꯣꯏꯒꯤ ꯃꯔꯖ ꯑꯦꯒ꯭ꯔꯤꯃꯦꯟ ꯑꯃ ꯇꯧꯅꯕꯒꯤ ꯊꯕꯛꯁꯦ ꯑꯩꯈꯣꯏꯒꯤ ꯏꯟꯗꯤꯌꯥ ꯒꯚꯔꯟꯃꯦꯟꯠꯅ ꯍꯥꯏꯕ ꯇꯥꯔꯦ, ꯑꯩꯈꯣꯏꯒꯤ ꯑꯊꯤꯡꯕ ꯑꯃ ꯊꯝꯍꯧ ꯇꯥꯔꯒꯗꯤ ꯃꯗꯨꯅ ꯌꯥꯝꯅ ꯆꯥꯎꯅ ꯏꯐꯦꯛ ꯂꯥꯛꯀꯅꯤ ꯍꯥꯏꯕ ꯋꯥꯐꯝꯗꯨꯅꯤ ꯄꯥꯕꯨꯡꯅ ꯊꯝꯕꯤꯔꯤꯁꯦ꯫ ꯑꯩ ꯑꯅꯤꯗꯒꯤ ꯑꯗꯨꯝ ꯍꯧꯖꯔꯒꯦ ꯄꯥꯕꯨꯡ꯫ ꯍꯧꯖꯤꯛꯀꯤ ꯂꯩꯔꯤꯕ ꯑꯩꯈꯣꯏꯒꯤ ꯐꯝꯈ꯭ꯔꯤꯕ ꯃꯔꯖ ꯑꯦꯒ꯭ꯔꯤꯃꯦꯟ ꯇꯧꯈꯤꯕꯒꯤ ꯑꯩꯈꯣꯏꯒꯤ ꯃꯤꯇꯤꯡꯁꯦ ꯍꯥꯏꯕꯁꯦ, ꯃꯁꯤ ꯌꯨꯅꯤꯌꯟ ꯍꯣꯝ ꯃꯤꯅꯤꯁꯇꯔ ꯑꯃꯗꯤ ꯏꯟꯗꯤꯌꯥ ꯒꯚꯔꯟꯃꯦꯟꯠꯁꯤ ꯍꯥꯟꯅ ꯄ꯭ꯔꯥꯌꯔ ꯏꯟꯐꯣꯔꯃꯦꯁꯟ ꯃꯁꯤꯒꯤ ꯂꯩꯕ꯭ꯔꯥ ꯅꯠꯇ꯭ꯔꯒꯅ ꯂꯩꯇ꯭ꯔ ꯅꯠꯇ꯭ꯔꯒꯅ ꯁꯔꯄ꯭ꯔꯥꯏꯖꯤꯡ ꯑꯣꯏꯅ ꯍꯥꯏꯕ ꯇꯥꯔꯦ, ꯃꯁꯤꯒꯤ ꯍꯥꯏꯔꯤꯕ ꯃꯤꯇꯤꯡꯁꯤꯒꯤ ꯃꯇꯥꯡꯗ ꯈꯪꯕ꯭ꯔꯥ? ꯑꯗꯨ ꯑꯣꯏꯇꯥꯔꯒꯗꯤ ꯍꯧꯖꯤꯛ ꯐꯥꯎꯕꯗ ꯔꯤꯌꯦꯛ ꯑꯃꯠꯇꯗꯤ ꯇꯧꯔꯛꯇ꯭ꯔꯤ꯫ ꯊꯦꯡꯈꯥꯡ ꯀꯌꯥꯔꯛꯇꯗꯤ ꯃꯤꯖꯣꯔꯥꯝꯒꯤ ꯆꯤꯐ ꯃꯤꯅꯤꯁꯇꯔꯅ ꯃꯈꯣꯏꯒꯤ ꯑꯣꯏꯕ ꯇꯣꯉꯥꯟꯕ ꯅꯦꯁꯟ ꯑꯃ ꯁꯦꯝꯅꯤꯡꯕꯒꯤ ꯋꯥꯐꯝꯁꯦ ꯐꯣꯡꯗꯣꯛꯈꯤꯕꯁꯨ ꯂꯩꯔꯕꯅꯤ꯫ ꯃꯁꯤꯅ ꯍꯥꯏꯕ ꯇꯥꯔꯦ, ꯑꯩꯈꯣꯏꯒꯤ ꯃꯤꯖꯣꯔꯥꯝꯒꯤ ꯆꯤꯐ ꯃꯤꯅꯤꯁꯇꯔꯅ ꯂꯧꯈꯠꯂꯛꯏꯕ ꯁ꯭ꯇꯦꯞꯁꯤꯡꯁꯤꯅ ꯍꯥꯏꯕ ꯇꯥꯔꯦ, ꯃ꯭ꯌꯥꯟꯃꯥꯔ ꯖꯨꯟꯇꯥ ꯑꯃꯗꯤ ꯏꯟꯗꯤꯌꯥ ꯒꯚꯔꯟꯃꯦꯟꯠꯀꯤ ꯃꯔꯛꯇ ꯑꯩꯈꯣꯏꯒꯤ ꯇꯦꯟꯁꯟ ꯁꯥꯒꯠꯂꯛꯄ ꯌꯥꯕꯒꯤ ꯃꯆꯥꯛ ꯑꯃ ꯑꯣꯏꯔꯛꯀꯗ꯭ꯔꯥ? ꯀꯃꯥꯏꯅ ꯊꯝꯕꯤꯅꯤꯡꯉꯤ, ꯄꯥꯎ? ꯍꯣꯏ, ꯍꯧꯖꯤꯛꯀꯤ ꯁꯦꯀꯦꯟ ꯔꯥꯎꯟꯁꯤꯗ ꯑꯩ ꯃꯑꯣꯡ ꯑꯃꯗ ꯍꯥꯏꯒꯦ꯫ ꯂꯥꯜꯗꯨꯍꯣꯃꯥꯈꯣꯏ ꯑꯗꯒꯤ ꯃꯤꯖꯣꯒꯤ MP ꯑꯃꯅ ꯇꯧꯔꯤꯕꯗꯣ, ꯑꯁꯤꯗꯒꯤ ꯑꯩꯈꯣꯏ ꯄꯔꯥ ꯈꯔ ꯇꯝꯁꯤꯅꯦ꯫ ꯃꯣꯏꯅ ꯇꯧꯕꯗꯣ ꯆꯨꯝꯃꯤ ꯂꯥꯜꯂꯤ, ꯚꯥꯔꯠ ꯀꯥꯏꯅꯤ ꯀꯥꯏꯔꯣꯏ, ꯑꯗꯨ ꯉꯥꯏꯍꯥꯛ ꯇꯣꯛꯁꯦꯕ꯫ ꯑꯗꯨꯗꯤ ꯊꯨꯒꯥꯏꯕ ꯌꯥꯔꯣꯏꯕ ꯉꯁꯥꯏ ꯂꯣꯗꯀꯣ꯫ ꯑꯇꯣꯞꯄ ꯂꯩꯄꯥꯛ ꯑꯃꯒꯤ ꯃꯆꯦꯠ, ꯁ꯭ꯇꯦꯠ ꯑꯦꯔꯤꯌꯥ ꯃꯆꯦꯠ ꯈꯔ ꯑꯇꯣꯞꯄ ꯂꯩꯄꯥꯛ ꯑꯃꯅ ꯂꯧꯁꯤꯟꯕ, ꯂꯥꯟ ꯇꯧꯔꯒ ꯂꯧꯕꯅ ꯑꯃꯅꯤ꯫ ꯑꯗꯨꯗ ꯄꯨꯟꯁꯤꯟꯕ ꯈꯣꯠꯆꯤꯟꯕ ꯍꯥꯏꯁꯤꯗꯤ ꯑꯣꯏꯊꯣꯛꯇ꯭ꯔꯦꯕ꯫ ꯍꯥꯏꯗꯤ ꯀꯨꯀꯤ ꯇꯥꯕ꯫ ꯑꯗꯨꯁꯨ UN ꯆꯪꯉꯛꯇ꯭ꯔꯦ꯫ ꯑꯗꯨ ꯕꯦꯔꯥ ꯂꯩ꯫ ꯑꯗꯨꯅ ꯑꯗꯨ ꯁꯨꯛꯈꯟ ꯈꯟꯅꯗꯕ ꯌꯥꯏ꯫ ꯑꯗꯨꯕꯨ ꯑꯩꯅ ꯈꯟꯅꯤꯡꯗꯦ, ꯂꯥꯜꯗꯨꯍꯣꯃꯥ, ꯑꯗꯒꯤ ꯗꯦꯠ ꯚꯦꯔꯤ MP, ꯃꯃꯤꯡꯗꯣ ꯍꯥꯏꯕ ꯅꯨꯡꯉꯥꯏꯇꯦ꯫ ꯑꯁꯤꯒꯤꯁꯦ, ꯑꯁꯤꯒꯤ ꯊꯧꯅꯥꯁꯦ ꯑꯩꯈꯣꯏ ꯂꯧꯁꯤꯅꯦ꯫ ꯑꯗꯨꯅꯦ ꯑꯩꯅ ꯑꯇꯣꯞꯄ ꯃꯐꯝ ꯑꯃꯗ ꯍꯥꯏꯔꯤꯗꯣ꯫ ꯃꯔꯖꯔ ꯑꯦꯒ꯭ꯔꯤꯃꯦꯟ, ꯑꯩꯈꯣꯏꯒꯤ ꯏꯟꯗꯤꯌꯥꯅ ꯃꯅꯤꯄꯨꯔꯁꯦ ꯃꯔꯖꯔ ꯑꯦꯒ꯭ꯔꯤꯃꯦꯟ ꯑꯃꯒꯤ ꯃꯈꯥꯗ ꯌꯥꯅꯗꯅ ꯂꯧꯏꯗꯤ ꯍꯥꯏꯔꯒ, ꯃꯗꯨ ꯄꯨꯝꯊꯨ ꯊꯨꯒꯥꯏꯕꯒꯤ ꯃꯑꯣꯡꯗ ꯂꯥꯛꯄ ꯕ꯭ꯔꯤꯆ ꯑꯣꯐ ꯀꯟꯇ꯭ꯔꯦꯛ ꯑꯃ ꯑꯣꯏꯔꯕ꯭ꯔꯥ? ꯑꯁꯤꯕꯨ ꯈꯟꯅꯕ ꯑꯃꯗ ꯆꯨꯝꯗ꯭ꯔꯣ? ꯃꯅꯤꯄꯨꯔꯁꯦ ꯏꯟꯗꯤꯌꯥꯗ ꯃꯔꯖꯔ ꯑꯦꯒ꯭ꯔꯤꯃꯦꯟ ꯑꯃꯒꯤ ꯃꯃꯤꯡꯗ ꯇꯦꯛ ꯑꯣꯚꯔ ꯇꯧꯔꯦ꯫ ꯃꯥꯅ, ꯃꯔꯝꯗꯤ ꯄꯇꯦꯜꯅ ꯑꯁꯥꯝꯒꯤ ꯒꯣꯚꯔꯅꯔꯗ ꯏꯕꯗ ꯑꯩꯈꯣꯏ ꯇꯦꯛ ꯑꯣꯚꯔ ꯍꯥꯏꯅ ꯍꯥꯏꯌꯦꯕ꯫ ꯇ꯭ꯔꯤꯄꯨꯔꯥꯒꯨꯝꯅ ꯃꯅꯤꯄꯨꯔꯁꯦ ꯑꯩꯈꯣꯏꯅ ꯇꯦꯛ ꯑꯣꯚꯔ ꯇꯧꯕꯅꯤ꯫ ꯑꯗꯨꯅ ꯃꯤꯁꯇꯔ ꯁꯣ ꯑꯦꯟ ꯁꯣ, ꯑꯁꯥꯝꯒꯤ ꯒꯣꯚꯔꯅꯔꯗꯣ, ꯗꯧꯂꯠ ꯔꯥꯝ ꯍꯥꯏꯕ꯭ꯔꯥ? ꯑꯗꯨꯗ ꯍꯥꯏꯕꯅꯦꯕ, ꯃꯅꯤꯄꯨꯔꯗ ꯆꯤꯐ ꯀꯃꯤꯁꯅꯔ ꯑꯃꯅ ꯌꯦꯡꯁꯤꯜꯍꯜꯂꯤꯕꯅꯤ, ꯅꯪ ꯑꯝꯇ ꯈꯔ ꯌꯦꯡꯁꯤꯜꯂꯨ ꯍꯥꯏꯅ ꯍꯥꯏꯕꯅꯦꯕ꯫ ꯑꯗꯨꯅ ꯑꯗꯨꯃꯥꯏꯅ ꯇꯧꯈꯤꯕ ꯆꯍꯤ 23 ꯐꯥꯎꯕ ꯍꯟꯊꯕ ꯊꯥꯛꯇ ꯊꯝꯃꯒ ꯀꯣꯟꯅ 72 ꯈꯛꯇꯗ ꯁ꯭ꯇꯦꯠ ꯑꯣꯏꯅ ꯄꯤꯔꯤꯕꯅꯦꯕ꯫ ꯃꯁꯤ ꯑꯃꯨꯛ ꯍꯟꯗꯣꯛꯄ ꯌꯥꯕ꯭ꯔꯥ? ꯔꯤꯔꯥꯏꯠ ꯇꯧꯕ ꯌꯥꯕ꯭ꯔꯥ? ꯔꯤꯚꯤꯖꯤꯠ ꯇꯧꯕ ꯌꯥꯕ꯭ꯔꯥ? ꯁꯤ ꯑꯩꯅ ꯍꯥꯏꯔꯤꯕꯁꯦ ꯑꯩ ꯀꯤꯈꯠꯂꯛꯇ꯭ꯔꯕꯅꯤ꯫ ꯂꯥꯜꯗꯨꯍꯣꯃꯥꯅ ꯚꯥꯔꯠ ꯊꯨꯒꯥꯏꯔꯒ ꯑꯁꯦꯡꯕꯩꯁꯦ ꯇꯧꯒꯦ ꯍꯥꯏꯕꯁꯤ ꯌꯥꯔꯒ, ꯈꯥꯏꯗꯦꯝꯃꯅꯤꯅ ꯃꯅꯤꯄꯨꯔ ꯁꯣꯚꯔꯦꯟ ꯁ꯭ꯇꯦꯠ ꯑꯃ ꯀꯣꯟꯁꯇꯤꯇ꯭ꯌꯨꯁꯟꯒꯤ ꯃꯅꯨꯡꯗ, ꯑꯥꯏꯟꯅ ꯌꯥꯕꯒꯤ ꯃꯅꯨꯡꯗ ꯑꯩꯈꯣꯏ ꯑꯣꯏꯖꯒꯦ ꯍꯥꯏꯕꯁꯤ ꯀꯔꯤꯒꯤ ꯍꯥꯏꯕ ꯌꯥꯔꯣꯏꯗꯣꯏꯅꯣ? ꯂꯥꯜꯗꯨꯍꯣꯃꯥꯅ ꯑꯩꯈꯣꯏꯗ ꯑꯦꯟꯀꯔꯦꯖ ꯌꯥꯝ ꯄꯤ, ꯑꯩꯒꯤ ꯑꯣꯏꯅꯗꯤ꯫ ꯑꯗꯨꯅ ꯁꯤꯒꯤ ꯃꯅꯨꯡꯗ ꯉꯁꯥꯏ ꯄ꯭ꯔꯦꯃꯥꯅꯟꯗ ꯑꯇꯣꯞꯄ ꯃꯐꯝ ꯑꯃꯗꯗꯤ ꯍꯥꯏꯈ꯭ꯔꯕꯅꯤ, ꯀꯕꯣ ꯚꯦꯂꯤꯁꯦ ꯑꯩꯈꯣꯏꯗ ꯄꯤꯊꯣꯔꯛꯅꯅꯕ ꯑꯩꯈꯣꯏꯅ ꯇꯛꯁꯤꯟꯕ ꯌꯥꯏꯑꯕ꯫ ꯑꯗꯨ ꯏꯚꯟ ꯑꯩꯈꯣꯏꯒꯤ ꯃꯅꯤꯄꯨꯔꯒꯤ ꯑꯣꯏꯕ ꯑꯥꯏꯟꯅ ꯌꯥꯗꯕ ꯂꯥꯜꯍꯧꯂꯨꯞꯀꯨꯝꯕ ꯍꯥꯏꯒꯗ꯭ꯔꯥ, ꯂꯩꯔꯤꯕ ꯑꯁꯤꯅ ꯃꯈꯣꯏꯗꯁꯨ ꯌꯨꯅꯤꯐꯤꯀꯦꯁꯟ ꯇꯧꯕ ꯁꯨꯃꯥꯏꯅ ꯃꯣꯏꯒꯤ ꯃꯤꯂꯤꯇꯔꯤ ꯖꯟꯇꯥꯒꯤ ꯒꯚꯔꯟꯃꯦꯟꯇꯨꯗ ꯑꯩꯈꯣꯏ ꯃꯅꯤꯄꯨꯔꯒꯤ ꯂꯥꯜꯍꯧꯂꯨꯞ ꯃꯌꯥꯝꯁꯦ ꯄꯨꯟꯖꯔꯒꯦ, ꯑꯗꯨꯒ ꯀꯕꯣ ꯚꯦꯂꯤꯁꯦ ꯃꯅꯤꯄꯨꯔꯒꯤ ꯑꯣꯏꯅ ꯄꯤꯊꯣꯛꯄꯤꯔꯣ ꯀꯥꯏꯅꯀꯣ, ꯑꯣꯏꯗꯤ ꯑꯣꯏꯔꯣꯏꯕꯀꯣ꯫ ꯑꯗꯨꯅꯆꯤꯡꯕ ꯐꯥꯎꯕ ꯍꯥꯏꯕ ꯌꯥꯔꯛꯀꯗꯧꯔꯤꯑꯕ꯫ ꯑꯩꯅ ꯊꯝꯅꯤꯡꯉꯤꯕꯗꯤ, ꯑꯥꯏꯟꯅ ꯌꯥꯕ ꯌꯥꯗꯕ ꯑꯗꯨ ꯑꯗꯥ ꯍꯥꯏꯁꯤ ꯂꯥꯜꯗꯨꯍꯣꯃꯥ ꯑꯗꯨꯒ ꯁꯣ ꯀꯣꯜ ꯃꯤꯖꯣꯒꯤ ꯂꯤꯗꯔꯁꯤꯡ, ꯀꯨꯀꯤꯒꯤ ꯂꯤꯗꯔꯁꯤꯡ, ꯃꯣꯏꯗꯤ ꯑꯣꯇꯣꯀ꯭ꯔꯦꯇꯤꯛ ꯁꯣꯁꯥꯏꯇꯤ ꯑꯣꯏꯅ ꯇꯧꯋꯦꯕ꯫ ꯍꯥꯏꯗꯤ ꯗꯦꯃꯣꯀ꯭ꯔꯦꯁꯤ ꯂꯩꯇꯕ ꯁꯣꯁꯥꯏꯇꯤ ꯑꯃ ꯃꯣꯏꯒꯤ ꯃꯀꯣꯛ ꯑꯣꯏꯔꯤꯕ ꯑꯗꯨꯅ ꯁꯦ ꯃꯅꯤꯄꯨꯔꯗ ꯍꯥꯏꯔꯒ ꯀꯣꯇꯨ, ITLF ꯑꯁꯤꯅ ꯍꯥꯏꯕꯗꯣ, MLA ꯀꯅꯥ ꯃꯟꯇ꯭ꯔꯤ ꯐꯥꯎꯕ ꯖꯤ ꯍꯥꯏꯅ ꯏꯟꯕ꯫ This is called autocratic society. ꯑꯩꯈꯣꯏꯒꯤ ꯀꯩꯅꯣꯅ, BJPꯒꯤ ꯅꯔꯦꯟꯗ꯭ꯔ ꯃꯣꯗꯤ ꯖꯤ, ꯏꯟꯗꯤꯌꯥꯒꯤ ꯄ꯭ꯔꯙꯥꯟ ꯃꯟꯇ꯭ꯔꯤ ꯖꯤꯁꯤ ꯑꯣꯇꯣꯀ꯭ꯔꯦꯇꯤꯛ ꯅꯝꯕꯔ 1ꯅꯤꯗꯅ꯫ ꯑꯗꯨꯅ ꯑꯗꯨꯒꯨꯝꯕꯒꯤ ꯄꯣꯠ ꯑꯃ, ꯃꯥꯏ ꯑꯣꯄꯣꯖꯤꯁꯟꯒꯁꯦ ꯍꯥꯠꯅꯕ ꯍꯣꯠꯅꯕ, ꯃꯥꯅ ꯑꯄꯥꯝꯕꯗꯨꯗ ꯇꯧꯅꯕ ꯍꯣꯠꯅꯕ ꯃꯌꯥꯝꯁꯦ꯫ ꯑꯗꯨꯅ ꯃꯁꯤ ꯍꯥꯏꯔꯤꯕ ꯄꯨꯝꯅꯃꯛ ꯑꯁꯤ ꯑꯩꯈꯣꯏꯒꯤ freedom of speech and expression ꯑꯁꯤꯗ ꯄꯤꯔꯤꯕꯁꯦ, ꯑꯥꯔꯇꯤꯀꯜ 19(1)(a)ꯗ ꯄꯤꯔꯤꯕꯁꯦ, ꯃꯁꯤ ꯐꯖꯅ ꯂꯥꯜꯗꯨꯍꯣꯃꯥꯅ ꯁꯤꯖꯤꯟꯅꯕꯒꯤ ꯋꯥꯅꯤ, ꯃꯣꯏꯒꯤ MPꯅ꯫ ꯑꯩꯈꯣꯏꯅ ꯃꯗꯨ ꯀꯤꯖꯗꯅ, "ꯑꯁ, ꯃꯗꯨ ꯑꯥꯏꯟꯅ ꯌꯥꯗꯕ꯭ꯔꯅꯦꯍꯦ, ꯌꯥꯕ꯭ꯔꯅꯦꯍꯦ?" ꯇꯣ ꯑꯥꯏꯟꯅ ꯂꯣꯏ ꯌꯥꯔꯝꯃꯦ꯫ ꯚꯥꯔꯇꯤꯌ ꯅ꯭ꯌꯥꯌ ꯁꯪꯍꯤꯇꯥꯒꯤ ꯁꯦꯛꯁꯟ 1ꯗ ꯏꯟꯗꯤꯌꯥꯒꯤ ꯌꯨꯅꯤꯇꯤ ꯑꯦꯟ ꯏꯟꯇꯦꯒ꯭ꯔꯤꯇꯤꯁꯤ ꯊꯨꯒꯥꯏꯕ ꯌꯥꯗꯦ ꯍꯥꯏꯕ, ꯄ꯭ꯔꯣꯚꯥꯏꯗꯦꯗ ꯗꯦꯠ ꯅꯣꯡꯃꯩ ꯄꯥꯏꯔꯒ ꯂꯥꯜ ꯍꯧꯕ ꯅꯠꯇ꯭ꯔꯗꯤ ꯀꯩꯁꯨ ꯀꯥꯏꯗꯦ ꯑꯃꯨꯛ ꯍꯥꯏꯌꯦꯕ, ꯄꯅꯤꯁꯦꯕꯜ ꯑꯣꯏꯔꯤꯗꯣ꯫ ꯅꯣꯡꯃꯩ ꯄꯥꯏꯔꯒ ꯏꯟꯗꯤꯌꯥꯗꯒꯤ ꯇꯣꯈꯥꯏꯅ ꯇꯥꯒꯦ ꯍꯥꯏꯕ ꯑꯗꯨꯗꯤ ꯑꯥꯏꯟꯅ ꯌꯥꯗ꯭ꯔꯦ, ꯂꯥꯜꯍꯧꯕ ꯍꯥꯏꯗꯨ ꯇꯥꯔꯦ꯫ ꯅꯠꯇꯗꯅ ꯑꯩꯁꯦ ꯏꯟꯗꯤꯌꯥꯒꯤ ꯁꯤꯇꯤꯖꯦꯟ ꯑꯃ ꯑꯣꯏꯅ ꯁ꯭ꯇꯦꯠ ꯑꯣꯐ ꯃꯅꯤꯄꯨꯔꯁꯤꯗ ꯑꯩꯗꯤ ꯁꯣꯚꯔꯦꯟ ꯁ꯭ꯇꯦꯠ ꯑꯃ under the Constitution of India, supreme ꯀꯣꯔꯠꯅꯁꯨ ꯍꯥꯏꯕꯅꯤꯅ, ꯁꯨꯄ꯭ꯔꯤꯝ ꯀꯣꯔꯠꯅ ꯂꯤꯁ 2ꯗ ꯌꯥꯎꯔꯤꯕ ꯁ꯭ꯇꯦꯠꯀꯤ ꯃꯥꯒꯤ ꯂꯤꯁ ꯃꯌꯥꯝꯁꯦ, ꯁ꯭ꯇꯦꯠ ꯑꯗꯨꯒꯤ ꯃꯁꯥꯒꯤ ꯑꯣꯟ ꯁꯣꯚꯔꯦꯟ ꯄꯋꯥꯔꯅꯦꯅ ꯍꯥꯏꯌꯦꯕ, ꯂꯤꯃꯤꯇꯦꯗ ꯁꯣꯚꯔꯦꯟ ꯄꯋꯥꯔ, ꯅꯦꯁꯟꯒꯤ ꯅꯠꯇꯕ ꯁ꯭ꯇꯦꯠꯇꯨꯒꯤ꯫ ꯑꯗꯨ ꯑꯣꯏꯔꯗꯤ ꯑꯩ ꯃꯅꯤꯄꯨꯔꯁꯦ ꯁꯣꯚꯔꯦꯟ ꯁ꯭ꯇꯦꯠ ꯑꯃ ꯑꯣꯏꯅ ꯑꯣꯏꯖꯒꯦꯅ ꯍꯥꯏꯕꯁꯤ ꯑꯩꯈꯣꯏ ꯅꯍꯥꯟꯈꯩ ꯍꯥꯏꯗꯦꯕꯁꯦ꯫ ꯁꯤ ꯍꯥꯏꯕ ꯌꯥꯔꯦꯕ, ꯑꯇꯣꯞꯄ ꯐꯪꯁꯟ ꯈꯔꯗꯗꯤ ꯍꯥꯏꯈ꯭ꯔꯕꯅꯤ꯫ ꯑꯗꯨꯅ ꯃꯅꯤꯄꯨꯔꯁꯦ ꯏꯟꯗꯤꯌꯥꯒꯤ ꯀꯣꯟꯁꯇꯤꯇ꯭ꯌꯨꯁꯟꯒꯤ ꯃꯅꯨꯡꯗ, ꯀꯣꯟꯁꯇꯤꯇ꯭ꯌꯨꯁꯟꯗꯗꯤ ꯂꯩꯔꯤꯕꯅꯤꯅ, ꯑꯗꯨꯒꯤ ꯁꯣꯚꯔꯦꯟ ꯁ꯭ꯇꯦꯠ ꯑꯃ ꯑꯣꯏꯖꯒꯦꯅ ꯍꯥꯏꯕ ꯌꯥꯏꯑꯕ꯫ ꯑꯗꯨꯅ ꯍꯧꯖꯤꯛꯀꯤꯁꯤꯗ ꯂꯩꯔꯤꯕ ꯃꯌꯥꯝꯁꯤꯗ ꯌꯥꯝꯅ ꯃꯑꯣꯡ ꯇꯥꯗꯕ ꯑꯃ ꯂꯩꯕꯁꯤꯗ, ꯑꯩꯈꯣꯏꯁꯦ ꯑꯩꯈꯣꯏꯒꯤ ꯀꯥꯏꯍꯟꯗꯅꯅꯕ, ꯃꯅꯤꯄꯨꯔ ꯀꯥꯏꯕꯗꯤ ꯉꯝꯃꯣꯏꯀꯣ, ꯀꯥꯏꯕ ꯉꯝꯃꯣꯏ ꯁꯤꯗ ꯍꯟꯖꯤꯟ ꯍꯟꯖꯤꯟ ꯍꯥꯏꯔꯨꯅ ꯀꯥꯟꯅꯗꯦ꯫ ꯑꯃꯤꯠ ꯁꯥꯍꯅ ꯀꯥꯏꯍꯜꯂꯣꯏ ꯍꯥꯏꯗꯅ ꯃꯥꯅ ꯋꯥꯁꯛꯑꯁꯨ ꯀꯩꯊꯦꯜ ꯅꯨꯄꯤ ꯑꯃꯅ ꯀꯩꯊꯦꯜ ꯂꯥꯏꯔꯦꯝꯕꯤ ꯄꯜꯂꯒ ꯋꯥꯁꯛꯎ ꯍꯥꯏꯁꯤ ꯃꯅꯤꯄꯨꯔ ꯊꯨꯒꯥꯏꯕ ꯌꯥꯔꯣꯏ꯫ ꯃꯔꯝꯗꯤ ꯂꯣꯒꯤꯁꯨ ꯂꯣꯒꯤꯅꯤ, ꯑꯥꯔꯇꯤꯀꯜ 3ꯁꯦ ꯑꯗꯨ ꯊꯨꯒꯥꯏꯕ ꯉꯝꯗꯕ ꯄꯣꯠ ꯑꯃ, ꯑꯗꯨꯒꯤꯗꯤ ꯌꯥꯝ ꯂꯩꯈ꯭ꯔꯦꯀꯣ, ꯏꯟꯇꯔꯅꯦꯁꯅꯦꯜ ꯇ꯭ꯔꯤꯇꯤ ꯃꯌꯥꯝ ꯂꯩꯈ꯭ꯔꯦ, ꯑꯗꯣꯝꯗ ꯑꯃꯨꯛ ꯀꯣꯏꯅ ꯆꯠꯂꯔꯣꯏ꯫ ꯊꯨꯒꯥꯏꯕ ꯁꯨꯡꯌꯥ ꯌꯥꯗꯦꯕꯀꯣ꯫ ꯅꯤꯡꯁꯥ ꯊꯤꯕꯒꯤ ꯋꯥꯗꯅꯤ꯫ ꯍꯣꯏ, ꯇꯧꯒꯦ ꯍꯥꯏꯔꯗꯤ ꯐꯠꯇꯕ ꯒꯣꯔꯃꯦꯟ ꯑꯃ, ꯀꯥꯁꯃꯤꯔꯗ ꯇꯧꯈꯤꯗꯨꯗ ꯀꯥꯁꯃꯤꯔꯒꯁꯨ ꯈꯔꯁꯨ ꯈꯦꯠꯅꯩ꯫ ꯉꯁꯥꯏꯁꯨ ꯑꯣꯐꯤꯁꯥꯔ ꯑꯃꯅ ꯍꯪꯉꯛꯄꯅꯤ, ꯑꯥꯔꯃꯤ ꯑꯣꯐꯤꯁꯥꯔ ꯑꯃ, ꯂꯅꯥꯏ ꯐ꯭ꯔꯦꯟꯅꯤ, ꯃꯅꯤꯄꯨꯔꯒꯤ ꯁꯤ ꯀꯥꯁꯃꯤꯔ ꯑꯗꯨꯃꯥꯏꯅ ꯀꯥꯏꯍꯟꯕ ꯌꯥꯕ꯭ꯔꯥ ꯍꯥꯏꯅ꯫ ꯁꯤꯗꯤ ꯌꯥꯔꯣꯏ꯫ ꯀꯥꯁꯃꯤꯔꯒꯤꯗꯤ ꯏꯟꯁꯇ꯭ꯔꯨꯃꯦꯟ ꯑꯣꯐ ꯑꯦꯁꯦꯁꯟꯗꯣ ꯑꯗꯨ ꯇꯧꯔꯒ ꯃꯔꯖꯔ ꯑꯦꯒ꯭ꯔꯤꯃꯦꯟ ꯇꯧꯗꯦꯕ꯫ ꯃꯔꯖꯔ ꯑꯦꯒ꯭ꯔꯤꯃꯦꯟ ꯇꯧꯗꯕꯅꯤꯅ ꯃꯍꯥꯔꯥꯖ ꯙꯤꯔꯥꯖ ꯁꯤꯡꯅ ꯅꯦꯍꯔꯨꯗ ꯑꯩꯈꯣꯏ ꯑꯐꯒꯥꯅꯤꯁꯇꯥꯟꯒꯤ ꯀꯩꯅꯣ ꯃꯌꯥꯝꯁꯤꯅ ꯂꯥꯟꯗꯥꯔꯛꯑꯦ, ꯑꯗꯨꯅ ꯃꯇꯦꯡ ꯈꯔ ꯄꯥꯡꯕꯤꯌꯨ, ꯑꯩꯈꯣꯏ ꯂꯧꯁꯤꯟꯕꯤꯔꯣ ꯍꯥꯏꯔꯒ ꯂꯧꯁꯤꯟꯈꯤꯕꯅꯦꯕ꯫ ꯑꯗꯨꯒ ꯃꯅꯤꯄꯨꯔ, ꯇ꯭ꯔꯤꯄꯨꯔꯥ, ꯑꯗꯨꯒ ꯑꯗꯩ ꯍꯥꯏꯗ꯭ꯔꯕꯥꯗꯅ ꯂꯥꯟ ꯇꯧꯔꯒ ꯂꯧꯁꯤꯟꯈꯤꯕꯅꯤ꯫ ꯑꯩꯈꯣꯏꯒꯤꯗꯤ ꯃꯔꯖꯔ ꯑꯦꯒ꯭ꯔꯤꯃꯦꯟ ꯑꯃꯗ ꯐꯖꯅ ꯇꯧꯔꯒ, ꯃꯔꯖꯔꯗꯨ ꯑꯥꯏꯟꯅ ꯌꯥꯕ ꯑꯣꯏꯕ꯭ꯔꯥ ꯑꯣꯏꯗꯕ꯭ꯔꯥ ꯑꯗꯨꯅ ꯑꯃꯅꯤꯀꯣ꯫ ꯃꯁꯤ ꯑꯟꯀꯟꯁꯇꯤꯇ꯭ꯌꯨꯁꯟ ꯑꯣꯏ ꯑꯣꯏꯗꯦ ꯍꯥꯏꯗꯨꯅ ꯑꯃꯅꯤ꯫ ꯃꯔꯖꯔ ꯑꯦꯒ꯭ꯔꯤꯃꯦꯟ ꯑꯃꯒꯤ ꯃꯈꯥꯗ ꯆꯪꯕꯅꯤꯅ ꯍꯥꯏꯔꯤꯕ ꯃꯔꯖꯔ ꯑꯦꯒ꯭ꯔꯤꯃꯦꯟꯁꯦ ꯑꯃꯨꯛ ꯍꯟꯅ ꯔꯤꯚ꯭ꯌꯨ ꯇꯧꯕ ꯏꯔꯥꯏ ꯂꯥꯏꯕꯗꯤ ꯅꯠꯇꯦꯀꯣ꯫ ꯏꯔꯥꯏ ꯂꯥꯏꯕ ꯅꯠꯇꯦ ꯍꯥꯏꯕꯗꯤ ꯀꯩꯅꯣꯗ, ꯀꯣꯟꯁꯇꯤꯇ꯭ꯌꯨꯁꯟꯒꯤ ꯃꯇꯨꯡ ꯏꯟꯅ ꯁꯨꯄ꯭ꯔꯤꯝ ꯀꯣꯔꯠ ꯐꯥꯎꯕꯅ ꯑꯩꯈꯣꯏ ꯁꯤ ꯈꯟꯅꯕ ꯉꯝꯗꯕꯅꯤꯅ, 143ꯗ ꯏꯟꯗꯤꯌꯥꯒꯤ ꯄ꯭ꯔꯁꯤꯗꯦꯟꯅ ꯁꯨꯄ꯭ꯔꯤꯝ ꯀꯣꯔꯠꯇ ꯔꯤꯐꯔ ꯇꯧꯔꯒ ꯈꯟꯅꯕꯗꯤ ꯉꯝꯃꯦꯕ꯫ ꯃꯅꯤꯄꯨꯔꯁꯦ ꯁꯨꯃꯥꯏꯅ ꯃꯔꯖ ꯇꯧꯈꯤꯕꯁꯤꯗ ꯑꯁꯣꯏ ꯑꯀꯥꯞ ꯈꯔ ꯂꯩꯔꯦ, ꯍꯥꯞꯆꯤꯟꯅꯤꯡꯕ ꯈꯔ ꯂꯩꯔꯦ, ꯏꯟꯗꯤꯌꯥꯗꯒꯤ ꯇꯣꯈꯥꯏꯅ ꯇꯥꯔꯒꯦ ꯍꯥꯏꯕ ꯅꯠꯇꯦ, ꯍꯥꯞꯆꯤꯟꯅꯤꯡꯕ ꯈꯔ ꯂꯩꯔꯦ, ꯃꯔꯝ ꯑꯗꯨꯅ ꯁꯨꯄ꯭ꯔꯤꯝ ꯀꯣꯔꯠꯅ ꯃꯣꯠ ꯑꯃ ꯄꯤꯔꯛꯎ ꯍꯥꯏꯕ ꯏꯔꯥꯏꯕꯗꯤ ꯂꯥꯏꯕ ꯅꯠꯇꯦꯀꯣ꯫ ꯁꯤ ꯑꯆꯧꯕ ꯄꯣꯂꯤꯇꯤꯀꯦꯜ ꯃꯨꯚꯃꯦꯟ ꯑꯃ ꯆꯪꯉꯤ꯫ ꯄ꯭ꯔꯁꯤꯗꯦꯟꯅ ꯄ꯭ꯔꯞ ꯄ꯭ꯔꯞ ꯇꯧꯔꯒ ꯍꯣꯝ ꯃꯤꯅꯤꯁꯇꯔꯗ ꯊꯥꯎꯔꯨꯅ ꯄꯤꯔꯣꯏꯕ ꯀꯩꯁꯨ, ꯁꯨꯄ꯭ꯔꯤꯝ ꯀꯣꯔꯠꯇ ꯊꯥꯛ ꯄꯤꯔꯣꯏꯕ꯫ ꯑꯆꯧꯕ ꯏꯍꯧ ꯑꯃ, ꯔꯥꯖ꯭ꯌ ꯁꯚꯥ ꯂꯧꯊꯣꯛꯄꯒꯤꯀꯣ, ꯁ꯭ꯇꯦꯠꯍꯨꯗ ꯇꯥꯟꯕꯒꯤꯒꯨꯝꯕꯒꯤ ꯏꯍꯧ ꯑꯃ ꯇꯧꯔꯀꯥꯟꯗ, ꯂꯣꯅꯁꯨ, ꯑꯣ, ꯃꯁꯤ ꯃꯌꯥꯝꯁꯤꯅ ꯂꯃꯥꯏ 1000ꯒꯤ ꯃꯦꯃꯣꯔꯦꯟꯗꯝ ꯄꯤꯔꯛꯑꯦ, ꯑꯗꯨ ꯑꯣꯏꯔꯗꯤ ꯃꯅꯤꯄꯨꯔꯒꯤ ꯃꯔꯖꯔ ꯑꯦꯒ꯭ꯔꯤꯃꯦꯟꯁꯦ ꯃꯁꯤ ꯃꯣꯏ ꯇꯣꯛꯀꯦ ꯍꯥꯏꯕꯗ ꯅꯠꯇꯦ, ꯔꯤꯚ꯭ꯌꯨ ꯇꯧꯕꯤꯌꯨ ꯍꯥꯏꯕꯅꯤꯅ ꯀꯔꯤ ꯀꯔꯤ ꯑꯋꯥꯠ ꯑꯄꯥ, ꯍꯥꯏꯗꯤ ꯃꯅꯤꯄꯨꯔꯤ ꯃꯆꯥ ꯄꯨꯝꯅꯃꯛ ꯃꯔꯖꯔ ꯑꯦꯒ꯭ꯔꯤꯃꯦꯟꯒꯤ ꯃꯇꯨꯡꯗ ꯀꯩꯅꯣꯗ ꯑꯥꯔꯇꯤꯀꯜ 8ꯗ ꯌꯥꯎꯔꯤꯗꯣ, ꯊꯕꯛ ꯄꯤꯕꯗ, UPSCꯒꯤ ꯊꯕꯛ ꯆꯪꯕꯗ ꯍꯦꯟꯅ ꯈꯨꯗꯣꯡꯆꯥꯕ ꯄꯤꯒꯅꯤ ꯍꯥꯏꯈꯤꯕꯅꯤ꯫ ꯑꯗꯨ ꯇꯧꯗ꯭ꯔꯦ꯫ ꯑꯗꯒꯤ ꯁ꯭ꯇꯦꯠ ꯑꯣꯐ ꯃꯅꯤꯄꯨꯔꯁꯦ, ꯑꯦꯗꯃꯤꯅꯤꯁꯇ꯭ꯔꯦꯁꯟꯁꯦ ꯏꯟꯗꯤꯌꯥꯒ ꯄꯨꯟꯅ ꯇꯧꯃꯤꯟꯅꯔꯒ ꯃꯗꯨꯒꯤ ꯆꯞ ꯆꯥꯕ ꯋꯦꯜꯐꯤꯌꯔ ꯁ꯭ꯇꯦꯠ ꯑꯣꯏꯍꯟꯒꯅꯤ, ꯆꯞ ꯆꯥꯕ ꯑꯩꯈꯣꯏ ꯅꯥꯀꯜ ꯑꯅꯤꯃꯛꯀꯤ ꯑꯣꯏꯕ ꯀꯥꯟꯅꯅꯕꯒꯤꯗꯃꯛꯇ ꯃꯁꯤ ꯍꯣꯠꯅꯒꯅꯤ ꯀꯥꯏꯅ ꯍꯥꯏꯈꯤꯕ ꯃꯌꯥꯝ ꯑꯃ ꯀꯣ꯫ ꯑꯗꯨꯒꯤꯅ ꯇꯣꯉꯥꯟꯕ ꯀꯟꯐꯔꯦꯟꯁ ꯑꯃ ꯇꯧ ꯍꯥꯏꯁꯤ꯫ ꯑꯗꯨꯒꯨꯝꯕꯒꯤ ꯂꯩꯔꯤꯕ ꯃꯌꯥꯝ ꯑꯁꯦ ꯑꯩꯈꯣꯏ ꯈꯟꯅꯕ ꯆꯨꯝꯃꯤ ꯍꯥꯏꯗꯅ ꯑꯩꯈꯣꯏꯒꯤ ꯑꯗꯣꯝꯗ ꯁꯥꯒꯠꯄ ꯆꯨꯝꯃꯦꯕ꯫ ꯂꯣꯏꯅꯅ ꯏꯟ ꯗ ꯃꯤꯟ ꯇꯥꯏꯝ ꯃꯅꯤꯄꯨꯔꯗ ꯂꯩꯃꯤꯟꯅꯔꯤꯕ ꯖꯥꯇꯤ 35ꯁꯦ ꯍꯧꯖꯤꯛ ꯀꯨꯀꯤꯅꯦꯅ ꯈꯪꯅꯈ꯭ꯔꯕ, ꯅꯥꯒꯥꯅꯦꯅ ꯈꯪꯅꯈ꯭ꯔꯕ, ꯃꯩꯇꯩ ꯄꯥꯉꯜ, ꯃꯩꯇꯩ, ꯑꯗꯨꯗꯒꯤ ꯅꯦꯄꯥꯂꯤ, ꯑꯗꯨ 1961 ꯂꯣꯅꯁꯨ ꯌꯥꯈ꯭ꯔꯕꯅꯤꯀꯣ꯫ ꯃꯅꯤꯄꯨꯔꯒꯤ ꯀꯩꯅꯣꯗ ILP ꯆꯠꯄꯒꯤꯗ ꯌꯥꯎꯔꯤꯗꯣ 22ꯒꯤ ꯁꯦꯞꯇꯦꯝꯕꯔꯗ ꯇꯧꯈꯤꯕ ꯑꯩꯈꯣꯏꯒꯤ 1961ꯒꯤ ꯃꯃꯥꯡꯗ ꯂꯩꯔꯝꯕ ꯖꯥꯇꯤ ꯄꯨꯝꯅꯃꯛ ꯑꯁꯦ ꯃꯁꯤ ꯏꯟꯗꯤꯖꯤꯅꯁ ꯄꯔꯁꯟ, ꯏꯟꯗꯤꯖꯤꯅꯁ ꯄꯤꯄꯜ ꯍꯥꯏꯗꯦ, ꯏꯟꯗꯤꯖꯤꯅꯁ ꯄꯔꯁꯟ ꯍꯥꯏꯅ ꯂꯧꯔꯅꯤ ꯍꯥꯏꯔꯕꯅꯤꯅ, ꯑꯁꯤꯗ 61ꯒꯤ ꯃꯃꯥꯡꯗ ꯂꯩꯔꯛꯈ꯭ꯔꯤꯕ ꯃꯌꯥꯝ ꯑꯁꯦ ꯑꯃꯠꯇ ꯑꯣꯏꯅ ꯄꯨꯜꯂꯦꯔꯒ ꯕꯤꯒ ꯕ꯭ꯔꯗꯔꯒꯤ ꯔꯣꯜ ꯂꯧꯔꯤꯕ ꯃꯤꯇꯩ ꯑꯩꯈꯣꯏꯅ ꯕꯤꯒ ꯕ꯭ꯔꯗꯔꯒꯤ ꯔꯣꯜ ꯂꯧꯗꯅ ꯑꯩꯈꯣꯏꯅ ꯇꯥꯁꯤꯟ ꯈꯣꯝꯖꯤꯟꯗꯅ ꯌꯥꯝꯅ ꯐꯖꯕ ꯑꯗꯨꯒꯨꯝꯕ ꯑꯩꯈꯣꯏ ꯃꯆꯟ ꯆꯥꯡ ꯆꯞ ꯃꯥꯟꯅꯕ, ꯁꯣꯠꯊꯍꯟꯕ ꯂꯩꯍꯟꯗꯕ ꯑꯗꯨꯒꯨꯝꯕ ꯈꯨꯟꯅꯥꯏ ꯑꯃ ꯂꯤꯡꯅꯕ ꯍꯣꯠꯅꯕ ꯑꯩꯈꯣꯏ ꯃꯊꯧ ꯇꯥꯏ꯫ ꯂꯣꯏꯅꯅ ꯑꯔꯣꯏꯕꯗ ꯅꯦꯁꯅꯦꯜ ꯄꯣꯂꯤꯇꯤꯀꯦꯜ ꯄꯥꯔꯇꯤ ꯇꯧꯔꯤꯕꯁꯦ, ꯖꯤ ꯃꯌꯥꯝꯁꯦ ꯍꯥꯞꯃꯜꯂꯦ꯫ ꯃꯅꯤꯄꯨꯔꯗ ꯍꯧꯖꯤꯛ MLA ꯃꯌꯥꯝꯁꯤ ꯃꯑꯣꯡ ꯇꯥꯗꯅ ꯂꯩꯔꯦ꯫ ꯑꯗꯨꯅ ꯑꯐꯕ ꯂꯣ ꯅꯤꯡꯊꯤꯖꯅ ꯉꯥꯛꯅ ꯆꯠꯀꯗꯕ, ꯀꯣꯟꯁꯇꯤꯇ꯭ꯌꯨꯁꯟꯗ ꯇ꯭ꯔꯦꯅꯤꯡ ꯇꯧꯒꯗꯕ, ꯑꯗꯨꯗꯒꯤ ꯂꯩꯄꯥꯛ ꯅꯨꯡꯁꯤꯕꯒꯤ ꯃꯑꯣꯡꯗ ꯇ꯭ꯔꯦꯟ ꯇꯧꯒꯗꯕ, ꯑꯗꯨꯒꯨꯝꯕ ꯃꯦꯝꯕꯔ ꯃꯌꯥꯝꯅ ꯁꯥꯕ ꯔꯤꯖꯅꯦꯜ ꯄꯣꯂꯤꯇꯤꯀꯦꯜ ꯄꯥꯔꯇꯤ ꯑꯃ ꯂꯤꯡꯕꯒꯤ ꯃꯊꯧ ꯇꯥꯏ ꯍꯥꯏꯕꯁꯤ ꯍꯥꯏꯔꯒ ꯁꯨꯃꯥꯏꯅ ꯂꯣꯏꯁꯤꯟꯖꯒꯦ꯫ ꯑꯣꯀꯦ, ꯌꯥꯝ ꯐꯖꯅ ꯊꯝꯕꯤꯔꯦ ꯄꯥꯕꯨꯡꯅ꯫ ꯑꯩ ꯃꯊꯪꯁꯦ